ꯃꯤꯛꯂꯦꯜ ꯅꯤꯡꯊꯤꯕꯤ ꯁꯑꯣꯡ ꯁꯗꯥꯅ ꯇꯣꯔꯣꯕꯨ ꯉꯝꯖꯕꯤ ꯅꯪꯕꯨ ꯂꯝꯂꯦꯜ ꯀꯩꯗꯒꯤ ꯂꯥꯛꯄꯅꯣ ꯅꯪꯕꯨ ꯎꯔꯨ ꯄꯥꯈꯪ ꯈꯨꯗꯤꯡ ꯄꯨꯡꯉꯥꯎꯇ ꯉꯥꯎꯅꯔꯦ ꯅꯪꯕꯨ ꯎꯔꯨ ꯄꯥꯈꯪ ꯈꯨꯗꯤꯡ ꯄꯨꯡꯉꯥꯎꯇ ꯉꯥꯎꯅꯔꯤ ꯆꯠꯂꯨꯔꯦ ꯀꯣꯏꯔꯨꯔꯦ ꯃꯐꯝ ꯈꯨꯗꯤꯡ ꯐꯖꯕꯤ ꯀꯌꯥꯁꯨ ꯊꯦꯡꯅꯔꯨꯔꯦ ꯐꯖꯕꯤ ꯀꯌꯥ ꯊꯦꯡꯅꯔꯛꯂꯨꯔꯦ ꯅꯪꯕꯨ ꯅꯨꯡꯁꯤꯖꯕꯗꯤ ꯊꯦꯡꯅꯔꯛꯇ꯭ꯔꯤ ꯄꯥꯝꯗ꯭ꯔꯦꯁꯦ ꯐꯖꯕꯤ ꯀꯅꯥꯁꯨ ꯑꯩꯒꯤꯗꯤ ꯅꯪ ꯈꯛꯇ ꯃꯉꯥꯏꯔꯦ ꯊꯃꯣꯏꯗ ꯂꯥꯛꯂꯤꯕ 이비만 낭부 람렐 까이드 사트번호 람렐 까이드 사트번호 람렐 까이드 사트번호 람렐 까이드 사트번호 미암기 도로 오이레수 알기도 타와이니 낭디 와저비 까야기 마푸 모나리사 빰다레기디 난 커드니 타무이들랄리바 난기 삭담따니 타무이들랄리바 난기 삭담따니 이비만 낭부 람렐 까이드 사트번호 람렐 까이드 사트번호 람렐 까이드 사트번호 람렐 까이드 사트번호 ꯑꯁꯦꯡꯕ ꯅꯨꯡꯁꯤꯕꯒꯤ ꯑꯁꯦꯡꯕ ꯊꯃꯣꯏ ꯊꯤꯔꯤ ꯑꯩꯅ ꯃꯐꯝ ꯈꯨꯗꯤꯡꯗ ꯑꯁꯦꯡꯕ ꯅꯨꯡꯁꯤꯕꯒꯤ ꯑꯁꯦꯡꯕ ꯊꯃꯣꯏ ꯊꯤꯔꯤ ꯑꯩꯅ ꯃꯐꯝ ꯈꯨꯗꯤꯡꯗ ꯑꯍꯦꯟꯕ ꯄꯥꯝꯕ ꯉꯁꯤꯒꯤ ꯇꯥꯏꯕꯪꯁꯤꯗ ꯑꯩꯒꯤꯗꯤ ꯅꯪ ꯈꯛꯇꯅꯤ ꯅꯨꯡꯁꯤꯖꯔꯤꯕ 아이기 타모이기 또로 아이기 타모이기 또